ꯃꯥꯅ ꯌꯨꯝꯗ ꯆꯠꯇ꯭ꯔꯤꯉꯩꯗ ꯈꯟꯅ ꯆꯩꯅꯈꯤꯕ ꯈꯛꯇꯤ ꯌꯥꯎꯕ꯭ꯔꯣ? ꯊꯣꯏꯗꯣꯛꯄꯗꯤ ꯌꯥꯎꯗꯦ ꯁꯥꯔ. ꯅꯨꯄꯤꯗꯨꯒꯤ ꯐꯣꯇꯣꯗꯤ ꯌꯥꯎꯕꯤꯔꯛꯄ꯭ꯔꯥ? ꯐꯣꯇꯣꯗꯤ ꯑꯩ ꯌꯥꯎꯖꯔꯛꯇ꯭ꯔꯦ ꯁꯥꯔ. ꯐꯣꯇꯣꯗꯨ ꯌꯥꯎꯕꯤꯔꯛꯑꯗꯤ ꯌꯥꯝ ꯅꯨꯡꯉꯥꯏꯖꯒꯗꯧꯕꯅꯤ ꯁꯦ. ꯐꯣꯇꯣꯗꯨꯅ ꯑꯩꯈꯣꯏ ꯅꯨꯄꯤ ꯃꯤꯇꯨ ꯊꯤꯕꯗ ꯌꯥꯝꯅ ꯃꯇꯦꯡ ꯑꯣꯏꯒꯅꯤ. ꯐꯔꯦ, ꯌꯥꯎꯔꯛꯇ꯭ꯔꯕꯅꯤꯅ ꯍꯌꯦꯡꯁꯦ ꯈꯔ ꯐꯣꯇꯣꯗꯨ ꯄꯨꯕꯤꯔꯛꯑꯣ. ꯐꯅꯤ ꯁꯥꯔ. ꯊꯕꯤꯗꯨꯕꯨ ꯉꯥꯎꯔꯕ꯭ꯔꯣ? ꯃꯥꯒꯤ ꯅꯨꯄꯥꯅ ꯑꯗꯨꯛ ꯂꯨꯅ ꯅꯨꯡꯉꯥꯏꯅ ꯀꯦꯅ ꯊꯝꯕꯤꯔꯤꯗꯨꯕꯨ ꯑꯇꯣꯞꯄ ꯅꯨꯄꯥꯗꯒ ꯆꯦꯟꯈ꯭ꯔꯦꯅꯦ. ꯍꯣꯏꯅꯦ, ꯑꯗꯨꯒꯨꯝꯕ ꯅꯨꯄꯤꯗꯨꯕꯨ ꯀꯔꯝꯕ ꯅꯨꯄꯤꯅꯣ? ꯑꯩꯗꯤꯅꯦ ꯑꯗꯨꯒꯨꯝꯕ ꯅꯨꯄꯤꯗꯣ ꯃꯁꯛ ꯐꯥꯎ ꯌꯦꯡꯅꯤꯡꯗꯦ. ꯇꯞꯁꯥ, ꯎꯆꯨꯒꯤ ꯅꯨꯄꯤꯗꯨ ꯑꯇꯣꯞꯄ ꯑꯝꯇ ꯆꯦꯟꯈ꯭ꯔꯦ ꯍꯥꯏꯅ ꯆꯨꯝꯕ꯭ꯔꯅꯦ? ꯍꯥꯏꯐꯦꯠ ꯍꯥꯏꯅꯒꯨꯝ ꯂꯥꯛꯀꯨꯝ ꯍꯥꯏꯁꯨ ꯃꯌꯥꯝ ꯍꯥꯏꯐꯦꯠ ꯅꯨꯡ ꯉꯥꯡꯅꯍꯧꯕꯅꯦ. ꯆꯨꯝꯕ꯭ꯔꯣ? मधु नहा नोमदी होने मधु आंगांग दुगा माली चामिनगिबो मधुबो इबो जमनेदि फानु नुगाइनगिदि थाम्बि थम्बिनी माजु फजने थम्बनीने होने जाबा सकपाइरे वाले मनते अदु करिनो माने तौरिदुबो करी खंदे लेनो इमा ngarang ta to mane halaktrido akoi namaga chakhiba soidina oiramni ibungo chawba ꯀꯔꯤ ꯍꯥꯏꯒꯦ ꯏꯃꯥ? ꯇꯣꯝꯕꯗꯣ ꯉꯔꯥꯡ ꯃꯌꯨꯝꯗ ꯍꯜꯂꯛꯇꯦ ꯍꯥꯏ. ꯏꯃꯧꯗꯣ ꯃꯥꯒ ꯆꯠꯃꯤꯟꯅꯈꯤꯕ ꯑꯣꯏꯔ ꯃꯥꯜꯂꯦ. ꯂꯩꯀꯥꯏꯅꯁꯨ ꯆꯤꯕꯣꯟ ꯉꯥꯡꯅꯔꯤꯕꯁꯦ ꯁꯣꯏꯗꯅ ꯆꯨꯝꯒꯅꯤ. ꯏꯃꯥ, ꯃꯥꯃꯛꯅ ꯑꯗꯨꯝꯅ ꯇꯧꯔꯝꯒꯅꯤ ꯍꯥꯏꯕꯗꯤ ꯑꯩ ꯊꯥꯖꯗꯦ ꯏꯃꯥ. ꯄꯨꯟꯁꯤ ꯍꯥꯏꯕꯁꯦ ꯊꯥꯖꯗꯕ ꯃꯌꯥꯝꯁꯤꯒꯤ ꯃꯔꯛꯇ ꯅꯦꯠꯇꯨꯅ ꯆꯠꯄꯅꯤ. ꯍꯧꯖꯤꯛꯇꯤꯅꯦ ꯏꯆꯝ ꯆꯝꯅ ꯂꯩꯊꯣꯛꯄ ꯌꯥꯕ ꯃꯇꯝ ꯅꯠꯇ꯭ꯔꯕꯅꯤ. ꯑꯩꯕꯨ ꯄꯥꯝꯗꯗꯨꯅ ꯃꯥꯅ ꯄꯥꯝꯖꯕ ꯅꯨꯄꯥ ꯑꯃꯗ ꯆꯦꯟꯈꯤꯕꯗ ꯑꯩ ꯀꯔꯤꯁꯨ ꯁꯥꯎꯅꯤꯡꯗꯦ ꯏꯃꯥ. ꯑꯗꯨꯕꯨ ꯃꯕꯨꯛ ꯊꯣꯛꯀꯤ ꯃꯆꯥ ꯑꯅꯤꯁꯤꯒꯤ ꯀꯔꯤꯁꯨ ꯈꯟꯗꯅ ꯆꯠꯈꯤꯕꯁꯦ ꯑꯩ ꯌꯥꯝꯅ ꯄꯦꯟꯗꯦ ꯏꯃꯥ. ꯄꯦꯟꯗꯦ ꯍꯥꯏꯗꯨꯅ ꯀꯔꯤꯗꯤ ꯇꯧꯅꯤ? ꯉꯥꯏꯍꯥꯛꯇꯪꯒꯤ ꯈꯟꯊꯍꯧꯗꯕ ꯋꯥꯈꯜꯅ ꯇꯨꯡꯗ ꯊꯣꯛꯂꯛꯀꯗꯧꯔꯤꯕ ꯑꯀꯥꯏꯕꯁꯤꯡ ꯑꯁꯤꯗꯤ ꯀꯔꯤ ꯑꯃꯠꯇ ꯈꯟꯊꯗꯦꯗꯀꯣ ꯃꯤꯑꯣꯏꯕꯁꯤꯡ ꯑꯁꯦ. ꯅꯪꯅ ꯑꯇꯣꯞꯄ ꯑꯃꯗ ꯆꯦꯟꯊꯣꯛꯈ꯭ꯔꯗꯤ ꯑꯩ ꯀꯞꯇꯅ ꯂꯩꯌꯨ ꯍꯥꯏꯔꯣ? ꯃꯤꯒꯤ ꯋꯥꯈꯟꯗ ꯂꯩ ꯑꯩꯕꯨ ꯑꯁꯨꯛ ꯅꯨꯡꯁꯤꯕꯤꯔꯤꯕ ꯂꯨꯅ ꯇꯧꯕꯤꯔꯤꯕ ꯃꯤꯕꯨ ꯊꯥꯗꯣꯛꯑꯒ ꯄꯨꯟꯁꯤꯗ ꯁꯨꯡꯆꯠ ꯆꯠꯂꯣꯏ. ꯀꯩꯅꯣ ꯅꯪꯅ ꯉꯥꯡꯉꯤꯗꯨꯕꯣ? ꯑꯩꯒꯤ ꯂꯩꯖꯔꯝꯕ ꯁꯦꯜꯁꯨ ꯅꯪꯅ ꯍꯥꯟꯅꯗꯒꯤ ꯃꯆꯤꯠ ꯂꯧꯕꯗ ꯂꯣꯏꯅ ꯂꯣꯏꯈ꯭ꯔꯦ. ꯍꯧꯖꯤꯛꯄꯨ ꯁꯦꯜ ꯑꯃꯨꯛ ꯄꯤꯌꯨ ꯍꯥꯏꯔꯤꯁꯤꯕꯨ ꯀꯩꯗꯧꯒꯦ ꯍꯥꯏꯅꯣ? ꯑꯩꯅ ꯍꯥꯏꯖꯦ ꯇꯥꯒꯣꯕ. ꯃꯐꯝꯁꯤꯗ ꯏꯕꯥꯅꯤ ꯀꯨꯏꯅ ꯂꯩꯕ ꯌꯥꯔꯣꯏ. ꯃꯅꯤꯄꯨꯔꯒꯤ ꯋꯥꯡꯃꯗ ꯆꯦꯟꯈꯤꯅꯕ ꯇꯤꯀꯦꯠ ꯅꯨꯡ ꯀꯛꯅꯕ ꯁꯦꯟ ꯈꯔ ꯄꯤꯌꯨ ꯍꯥꯏꯕꯒꯤ ꯋꯥ ꯈꯛꯇꯅꯦꯕ. ꯁꯦꯜꯁꯦ ꯈꯔ ꯍꯩꯅ ꯁꯤꯖꯤꯟꯅꯁꯤꯀꯣ. ꯌꯨꯝꯗ ꯆꯪꯗꯅ ꯑꯃꯨꯛ ꯂꯧꯔꯨꯕ ꯌꯥꯕꯁꯨ ꯅꯠꯇꯦ. ꯂꯩꯔꯤꯕ ꯁꯦꯜ ꯁꯅꯥ ꯈꯔꯁꯤꯅ ꯑꯩꯈꯣꯏ ꯑꯅꯤ ꯍꯤꯡꯅꯅꯕ ꯍꯣꯠꯅꯗꯕ ꯌꯥꯗꯕꯅꯤ. ꯑꯗꯨꯅ ꯀꯣꯟꯅꯒꯤ ꯋꯥꯔꯤꯅꯤꯗꯅ. ꯃꯐꯝꯁꯤꯗ ꯑꯩꯈꯣꯏꯅ ꯀꯨꯏꯅ ꯂꯩꯕ ꯌꯥꯔꯣꯏ. ꯅꯪꯅ ꯃꯐꯝꯁꯤꯗ ꯂꯩꯒꯦꯁꯨ ꯂꯩꯍꯧꯔꯣ, ꯑꯩꯗꯤ ꯆꯠꯈ꯭ꯔꯅꯤ. ꯀꯩꯅꯣꯗꯣ ꯌꯥꯝ ꯁꯥꯎꯒꯠꯂꯤꯗꯨꯕꯣ? ꯐꯖꯅ ꯇꯞꯅ ꯑꯗꯨꯝ ꯉꯥꯡꯅꯔꯁꯨ ꯌꯥꯕꯗꯨꯕꯨ. ꯑꯩ ꯅꯪꯅ ꯅꯨꯡꯉꯥꯏꯔꯣꯏꯗꯕ ꯊꯕꯛ ꯑꯝꯇ ꯇꯧꯔꯣꯏꯕ. ꯃꯁꯤ ꯄꯨꯝꯅꯃꯛ ꯑꯩꯅ ꯂꯣꯏ ꯇꯧꯗꯣꯏꯅꯦꯕ. ꯅꯪ ꯅꯨꯡꯉꯥꯏꯅ ꯊꯝꯗꯣꯏꯅꯤ ꯀꯩꯗꯧꯔꯒꯦ ꯑꯩ. ꯌꯥꯝ ꯃꯥꯜꯂꯦ ꯍꯥꯟꯅ ꯗ꯭ꯔꯃꯥ ꯌꯥꯎꯕ꯭ꯔꯥ ꯀꯩꯅꯣ? ꯑꯋꯣꯏꯕꯩꯅꯦꯕ. ꯑꯩ ꯅꯪꯅ ꯅꯨꯡꯉꯥꯏꯔꯣꯏꯗꯕ ꯊꯕꯛ ꯑꯝꯇ ꯇꯧꯔꯣꯏꯕ. ꯍꯦ, ꯑꯩ ꯂꯣꯏ ꯇꯧꯒꯦꯕ. ꯅꯪ ꯅꯨꯡꯉꯥꯏꯅ ꯂꯩꯔꯣ ꯀꯩꯗꯧꯔꯒꯦ. ꯀꯔꯤꯒꯨꯝꯕꯅꯦ ꯑꯩꯅ ꯅꯨꯡꯉꯥꯏꯔꯣꯏꯗꯕ ꯊꯕꯛ ꯍꯦꯛ ꯇꯧꯔꯛꯂꯕ ꯑꯩꯗꯤ ꯄꯥꯝꯖꯈꯤꯗꯣꯏꯅꯤꯀꯣ. ꯏꯕꯦꯝꯃ, ꯏꯃꯧꯁꯤꯗꯤ ꯀꯔꯤꯝꯇ ꯅꯨꯡꯉꯥꯏꯇꯕ ꯋꯥꯈꯜ ꯈꯜꯂꯨꯒꯅꯨ. ꯏꯆꯥꯗꯣ ꯌꯥꯝꯅ ꯐꯠꯇꯕ ꯑꯉꯥꯡꯅꯤ. ꯑꯩꯅꯅꯦ ꯀꯣꯏꯊꯤ ꯊꯤꯔꯒ ꯃꯈꯨꯠ ꯂꯥꯛꯇꯅ ꯆꯤꯡꯉꯛꯀꯦ. ꯂꯥꯛꯑꯣ ꯆꯥꯛ ꯏꯁꯤꯡ ꯆꯥꯊꯣꯛꯎꯔꯁꯤ ꯂꯥꯛꯑꯣ. 이마 싹 뒤도피라모 아이수 상하게 라라 아이 짝 티라마게고
ꯊꯣꯏꯕꯤ ꯅꯣꯏ ꯃꯥꯗꯣ ꯑꯇꯣꯞꯄ ꯅꯨꯄꯥꯅ ꯆꯦꯟꯈ꯭ꯔꯦꯅꯦ ꯍꯦꯛ ꯀꯩꯅꯣ ꯅꯪ ꯇꯧꯏꯗꯨꯕꯨ ꯍꯦꯛ ꯊꯥꯗꯣꯛ 따져 이마복도 지내라마버네. 이사투비두부 까포보로. 바바. 그이더래. 아이코 스쿨에 만나비싱나 아이코 마친그레 하이. 아베, 라오. 나마나비싱나네 파기 떠오리니다. 미나네 락나라가 사오고 홍나대고. 미는 락나라가 사오리바 미싱세 아빵방 아따니 이수기다먹다 보복 내리바시디. 다도이. 이마. 앙앙이 비론도 엄다 붙어로. 호 이마. 이마 실례세. 다도이. 앙앙이 자라 와나바 싹도 엉따 뒤독비로. 호 이마. 이마 인장 무가이 레게. 온통노 방그라 보니고 마치기 앙앙하세. 세세 시달래 해오버니세. 바바 아이코 마두. 아이코 보호이달라 하이가 모이는 찡글 하이바 하이나 마산 포이졌다. 이사투비. 나마나비싱가 까리기다먹다 카나리노. 이사기다먹다 바바레리시디. 마마 찡글 하이바 코징기 하이렌 푸디니. 이사투비. पुलिसना मखोई की हैथुई सिंथोइबे कया पुथोक्तुना सेल्समैन तोंबा अमदि केथबी दिमापुरदा मखोई अनि फागतपा ngमखि लोइनाना सेल्समैन तोंबा अमदि केथबी मखोई अनिदा पुलिसना वाहंग पाहंग कया चथरबा मतुंगदा इमुंग मनुंगदा खुसिनरखि nè ôi nè nè mày tha ba mi ki macha mawa lai panu pi to kari gi mitaru rino ha ima nasa ai yam lan khre kari lamba mi tu thina no pi nai pi ra maga nam la le har ga heta ya ga dro ima ai amon na taw yaroi du ai ngonda hai ga tabana te imo thamoi chok na chakhi ba do adu da hai ja ga tabani ima ai haying na mo du soi na lo gi ru gi ma hayeng mak imo du lo ru ga tabni lao changa china sak tu yang ti इने कैसु खलुनुदा साक्षु साद्री ये साक तो साथो गई दौरके खरे साथुक से बइने इमा इमा अइबो अमुक्ता ngakpiu ai matungda muk hanna tawjararo ꯑꯩꯈꯣꯏ ꯃꯌꯥꯝ ꯌꯣꯜꯂꯒ ꯆꯠꯀꯅꯦꯅ ꯆꯠꯈ꯭ꯔꯕ ꯅꯠꯇ꯭ꯔꯣ ꯀꯔꯤꯒꯤꯅꯣ ꯑꯃꯨꯛ ꯍꯜꯂꯛꯏꯗꯤ इमा ꯑꯩꯒꯤ ꯁꯦꯜ ꯇꯕꯨ ꯃꯤꯍꯧꯕ ꯑꯩꯕꯨ ꯀꯔꯤꯁꯨ ꯈꯟꯕꯤꯗꯕ ꯌꯥꯝꯅ ꯐꯠꯇꯕ ꯅꯨꯄꯥ ꯑꯣꯏꯔꯝꯃꯦ ꯏꯃꯥ ꯅꯆꯥꯅ ꯋꯥꯈꯜ ꯈꯟꯊꯍꯧꯗꯕꯗꯒꯤ ꯊꯣꯛꯈꯤꯕꯅꯤ ꯑꯩꯅ ꯋꯥꯁꯛꯇꯨꯅ ꯍꯥꯏꯔꯤꯁꯤ ꯏꯃꯥ ꯈꯣꯏꯅ ꯄꯥꯝꯂꯣꯏꯗꯕ ꯊꯕꯛ ꯑꯃꯨꯛ ꯍꯟꯅ ꯇꯧꯖꯔꯔꯣꯏ ꯏꯃꯥ ꯅꯈꯣꯏ ꯑꯅꯤꯅ ꯆꯠꯈꯤꯕ ꯃꯇꯝꯗꯨꯗ ꯅꯨꯄꯥꯗꯨꯅ ꯀꯌꯥꯗ ꯋꯥꯔꯝꯒꯗꯕ ꯑꯗꯨꯒꯤꯁꯨ ꯃꯊꯛꯇ ꯅꯆꯥꯁꯤꯡꯗꯨꯅ ꯏꯃꯥ ꯀꯗꯥꯏ ꯆꯠꯈꯤ ꯍꯪꯕ ꯃꯇꯝꯗ ꯅꯪꯒꯤ ꯅꯨꯄꯥꯗꯨꯅ ꯀꯔꯤꯅ ꯈꯨꯝꯃꯝꯒꯗꯕ
aduga tombagi nupina kayada saklamgataba makhoi imung manung amadi aisu yauna mayam sigi mamangda kayada wana khangba aduga ngasi imada lale hairaga pumnamak sibu hekta kokpa ngamagadra nangna lale tawjararoi hairaga pumnamak si kokpa ngamadra फरे से इने हौख्रे हौख्रे तोपीरो लाओ इमुंग चंगसी Sana, ꯅꯪꯅ ꯌꯨꯝ ꯑꯁꯤꯗ ꯈꯣꯡ ꯊꯥꯡꯖꯤꯜꯂꯛꯏꯁꯤ ꯑꯩꯕꯨ ꯎꯁꯤꯠꯇꯕꯩꯔꯥ? ibai, ay am ningamuktre, ay am nankre, ay sana bulok ni ibai. ꯀꯔꯤ? ꯅꯪ ꯁꯅꯥ ꯂꯧ ꯂꯥꯛꯏꯕ? ꯅꯁꯛꯇꯨ ꯌꯦꯡꯅꯤꯡꯗꯦ ꯌꯥꯝ ꯊꯨꯅ ꯆꯠꯈ꯭ꯔꯣ ꯆꯠꯂꯨ! Ibai. ꯅꯪꯅ ꯃꯤ ꯎꯁꯤꯠꯇꯗꯅ ꯌꯨꯝ ꯁꯤꯗ ꯍꯦꯛꯇ ꯆꯪꯉꯛꯄ ꯌꯥꯕ꯭ꯔꯣ? ꯆꯠꯂꯨ ꯍꯧꯖꯤꯛ ꯆꯠꯂꯨꯗꯅ! ꯅꯁꯛꯇꯨ ꯌꯦꯡꯅꯤꯡꯗꯦ! Sana! ꯃꯁꯤ ꯆꯠꯂꯨ ꯍꯧꯖꯤꯛ ꯆꯠꯂꯨꯗꯅ! ꯃꯁꯤ ꯆꯠꯂꯨ ꯍꯩ! 석다승씨가 Ima, angangsingdo amukta lawbirugera. Makhoibu yamna uningi. mado ai sukngam ngamoy nangbu makhoi udrasu laiba ngamne na chenkiba natro Madugi wado amuk hudokpira anu ima. Aina lankhiba ngaktani. Ay yam ningamaktre ima. Atopa langphai khandana icha singduga punsi lelage khali ima. Masi matangdi ima na mateng pangbiyo ima. mado aina hekta ngamba nate migi su masa masu nungsiba ngaktani pal he pithoro uyaro Ima, amuktadi haidune yengbiyo. Yadragasu, icha tombidudi puraknaba kanna hotnabiyo. Ima, nachagi awaba sisu khara khangbiyo. fare fare ai amuktang hangdana yengurage ngasidi thenge hayeng ayu oina chalage Ima, sut angobo yauribra? yauri silere tu चे आईगी इचाना पुमनमक लानखिबा ngaktani pikliba masani sigi khallaga waraunadana ichase namawena loksanbiyo Ima, madugi wafamdo anirak suna panbirakanu. Isa ani se mama yaudrabasu aina mi oinanaba siangmani. ibunga nangna sauningibado pumnamakto chummi adubu masa nupi ama sembada mamagi mathau yamna chawi mama yaudana masa yokpa haibase tarai badi natti Ima, masige wafamse khajitan tesin mapang. ibunga isa nupi dusu masado uningbanane sada thaktaba kuire aduna ibungona isu atombi duda hoirasu aikhoida sinabiyo Ima, mapuraba ai leina masa ani si phawo hundok lamlaga atopa nupa amada sienma ngamliba sinadi yum adudagi sumhak masa singadu hundok lamlaga soidan sien khigani magi mawong matau sinadi masa sengmani haibase ai thajaba ngamde ima bema sauranu isa se
ꯃꯃꯥ ꯑꯩꯃꯛꯅꯅꯦ ꯏꯃꯧꯗꯨ ꯂꯧꯁꯜꯂꯁꯤ ꯍꯥꯏꯕꯗ ꯌꯥꯗ꯭ꯔꯕꯅꯤ ꯃꯌꯥꯏ ꯀꯥꯕ ꯆꯤꯟꯖꯥꯛ ꯆꯥꯗꯕ ꯅꯨꯄꯤꯕꯨ ꯊꯥꯛ ꯋꯥꯡꯅ ꯈꯟꯖꯕ ꯏꯆꯥꯅꯦ ꯃꯥꯅꯕꯨ ꯅꯤꯡꯈ꯭ꯔꯕꯗꯤꯅꯦ ꯅꯨꯡ ꯑꯇꯦꯛꯄ ꯁꯝꯕ ꯌꯥꯗꯕꯒꯨꯝꯕꯅꯦ 이마, 아이 ꯊꯦꯡꯉꯦ. ꯁꯦ, 아이 팜ꯗ ꯆꯠꯂꯦ 이마. 이나우, ꯑꯩꯁꯨ ꯊꯕꯛ ꯈꯔ ꯂꯩꯔꯤ. ꯉꯍꯥꯛ ꯂꯩꯍꯧꯈꯤꯗ꯭ꯔꯣ? ꯀꯔꯤ ꯍꯥꯏꯔꯤ ꯏꯃꯥ? ꯑꯣ ꯏꯆꯥ ꯐꯠꯇꯕ ꯄꯣꯛꯎꯕꯅ ꯃꯤꯉꯣꯟꯗ ꯋꯥ ꯍꯪꯒꯠꯅ ꯉꯥꯡꯕ ꯉꯝꯖꯗ꯭ꯔꯦꯗꯅ. ꯏꯆꯥ ꯄꯤꯌꯨ ꯍꯥꯏꯕ ꯋꯥꯍꯩꯗꯣ ꯑꯅꯤꯔꯛ ꯁꯨꯅ ꯍꯥꯏꯔꯛꯀꯅꯨ ꯁꯤꯅꯤꯅꯦ. ꯏꯃꯥ, ꯇꯥꯃꯣꯆꯧꯗꯣ ꯑꯩꯅ ꯂꯥꯟꯈꯤꯕꯁꯤꯡꯗꯣ ꯉꯥꯛꯄꯤꯌꯨ ꯍꯥꯏꯗꯨꯅ ꯃꯈꯣꯡ ꯄꯥꯏꯗꯨꯅ ꯍꯥꯏꯖꯔꯨꯒꯦ ꯏꯃꯥ. ꯍꯥꯏꯔꯨꯅꯨ. ꯅꯔꯝꯆꯠ ꯑꯣꯛꯇꯕ ꯅꯪꯗꯤꯅꯦ ꯋꯥꯖꯧꯋꯣ. ꯑꯉꯥꯡ ꯃꯆꯥꯁꯨ ꯅꯠꯇꯕ ꯅꯄꯨꯔꯣꯏꯕ ꯅꯆꯥ ꯂꯩꯔꯕ ꯅꯪꯅ ꯀꯔꯤꯒꯤ ꯈꯟꯊꯗꯦ? ꯋꯥꯖꯧꯋꯣ. ꯅꯁꯛꯇꯨꯒ